ꯇꯥꯟꯈꯥꯏꯕ, ꯑꯗꯣ ꯄꯥꯎꯃꯤ ꯐꯥꯎꯕ ꯐꯨꯔꯦ ꯍꯥꯏꯅ ꯁꯣꯁꯤꯌꯦꯜ ꯃꯦꯗꯤꯌꯥꯁꯤꯗ ꯍꯧꯖꯤꯛ ꯍꯧꯖꯤꯛꯀꯤꯅꯤ ꯁꯥꯔ ꯊꯥꯒꯠꯂꯛꯏꯁꯦ꯫ ꯉꯔꯥꯡ ꯑꯣꯅꯔꯦꯕꯜ ꯆꯤꯐ ꯃꯤꯅꯤꯁꯇꯔꯅꯗꯤ ꯑꯩꯅ ꯁ꯭ꯇꯥꯔ ꯀ꯭ꯋꯦꯁꯆꯟ ꯑꯃꯗ, ꯑꯩ ꯆꯥꯔꯖꯇꯤ ꯅꯠꯇꯦ, ꯖꯨꯟꯒꯤ ꯇꯥꯡ 24ꯗ ꯆꯤꯡꯗ ꯃꯅꯤꯄꯨꯔ ꯊꯨꯒꯥꯏꯅꯕ ꯌꯨꯅꯤꯌꯟ ꯇꯦꯔꯤꯇꯣꯔꯤ ꯗꯤꯃꯥꯟ ꯇꯧꯕꯗ ꯗꯤꯁꯇ꯭ꯔꯤꯛ ꯃꯔꯤꯗ ꯆꯠꯈꯤꯕ ꯃꯇꯝꯗ ꯗꯤꯃꯣꯀ꯭ꯔꯦꯁꯤ ꯆꯠꯄꯅꯤꯅ ꯃꯗꯨ ꯑꯩꯈꯣꯏ ꯈꯔ ꯑꯗꯨꯝ ꯐ꯭ꯔꯤꯗꯝ ꯑꯣꯐ ꯁ꯭ꯄꯤꯆ ꯑꯦꯛꯁꯄ꯭ꯔꯦꯁꯟ ꯑꯗꯨ ꯌꯥꯅꯅꯕꯒꯤꯗꯃꯛꯇ ꯑꯩꯈꯣꯏ ꯇꯧꯕꯅꯤ ꯍꯥꯏꯗꯅ ꯑꯩꯈꯣꯏꯒꯤ ꯌꯥꯝ ꯐꯖꯕ ꯃꯑꯣꯡꯗ ꯊꯝꯕꯤꯈꯤꯕ꯫ ꯔꯤꯂꯤꯐ ꯀꯦꯝꯞꯇ ꯂꯩꯔꯤꯕꯁꯤꯡꯁꯤ ꯁꯥꯔ ꯈꯨꯠꯂꯥꯏ ꯅꯨꯡꯂꯥꯏ ꯄꯥꯏꯔꯝꯃꯣꯏ, ꯅꯨꯄꯤ ꯑꯉꯥꯡ ꯑꯌꯥꯝꯕꯁꯤꯗ ꯊꯥꯒꯠꯂꯛꯏꯁꯤꯗ ꯅꯨꯄꯤ ꯑꯉꯥꯡ ꯉꯥꯛꯇꯅꯤ꯫ ꯑꯗꯣ ꯁꯤꯗꯩꯁꯤꯗ ꯌꯥꯝ ꯊꯤꯅ ꯑꯦꯁꯦꯝꯕ꯭ꯂꯤ ꯐꯝꯃꯤꯕꯅꯤꯅ ꯃꯣꯏꯅ ꯀꯔꯤꯒꯨꯝꯕ ꯑꯅꯤꯡꯕ ꯑꯄꯥꯝꯕ ꯈꯔ ꯎꯠꯅꯤꯡꯕ, ꯏꯟꯐꯣꯔꯃꯦꯁꯟ ꯈꯔ ꯄꯤꯅꯤꯡꯕꯗꯒꯤ ꯇꯧꯔꯝꯕꯗꯤ ꯌꯥꯏ꯫ ꯑꯗꯨꯕꯨ ꯁꯨꯃꯥꯏꯅ ꯌꯥꯝꯅ ꯀꯥ ꯍꯦꯟꯅ ꯇꯤꯌꯥꯔ ꯒ꯭ꯌꯥꯁꯇ ꯅꯠꯇꯅ ꯅꯣꯡꯃꯩ ꯐꯥꯎꯕ ꯀꯥꯞꯁꯤꯜꯂꯒ ꯇꯥꯟꯈꯥꯏꯗꯅ ꯇꯧꯔꯦ ꯍꯥꯏꯕꯒꯤ ꯄꯥꯎꯁꯤ ꯂꯥꯛꯑꯦ꯫ ꯃꯁꯤ ꯇꯧꯗꯅꯕ ꯍꯧꯖꯤꯛ ꯍꯧꯖꯤꯛ ꯑꯩꯈꯣꯏ ꯌꯥꯔꯒꯗꯤ ꯃꯔꯤ ꯂꯩꯅꯕ DGꯗ ꯀꯔꯤꯗ ꯁꯤꯒꯨꯝꯕ ꯀꯥ ꯍꯦꯟꯕ ꯀꯩꯅꯣꯁꯤ ꯇꯧꯗꯅꯕ ꯁꯔꯀꯥꯔꯒꯤ ꯁꯥꯏꯠꯇꯒꯤ ꯊꯝꯕꯤꯅꯕ ꯑꯩ ꯄꯥꯎꯁꯤ ꯊꯝꯖꯕꯅꯤ꯫ Thank you. ꯀꯣꯡꯕ꯭ꯔꯨ ꯃꯆꯤꯟ ꯃꯦꯟ ꯔꯣꯗ ꯌꯧꯁꯤꯜꯂꯛꯑꯦ꯫ ꯍꯧꯖꯤꯛ ꯄꯨꯂꯤꯁ ꯃꯌꯥꯝ ꯑꯃ ꯀꯥꯏ ꯀꯥꯏꯅ ꯍꯟꯗꯅ ꯆꯦꯜꯂꯤ꯫ ꯄꯨꯂꯤꯁꯇ ꯃꯈꯣꯡꯅ ꯀꯥꯎꯁꯜꯂꯤ꯫ ꯃꯤꯁꯤꯡꯗꯤ ꯌꯥꯝꯗꯦ, ꯃꯣꯏ 100ꯃꯨꯛꯇꯅꯤ꯫ ꯑꯩꯈꯣꯏꯅ ꯄꯥꯅꯤꯀꯣ꯫ ꯑꯁ, ꯅꯨꯡꯅ ꯍꯧꯖꯤꯛ ꯀꯟꯅ ꯊꯣꯝꯃꯦ꯫ ꯍꯧꯖꯤꯛ ꯅꯨꯡ ꯊꯣꯝꯕ ꯈꯣꯠꯄ꯫ ꯑꯁ, ꯄꯨꯂꯤꯁ ꯃꯌꯥꯝꯁꯦ ꯃꯊꯨꯟ ꯍꯣꯠꯇꯅ ꯆꯦꯜꯂꯤ꯫ ꯄꯨꯂꯤꯁ 1000ꯃꯨꯛꯁꯦ ꯃꯣꯏ 100ꯅ ꯅꯩꯈꯥꯏꯈ꯭ꯔꯦ꯫ ꯄꯨꯂꯤꯁ꯫ ꯅꯣꯡꯃꯩ ꯌꯥꯎꯋꯦ꯫ ꯅꯣꯡꯃꯩ ꯌꯥꯎꯋꯦ꯫ ꯅꯣꯡꯃꯩ ꯌꯥꯎꯋꯦ, ꯅꯣꯡꯃꯩ ꯌꯥꯎꯋꯦ꯫ ꯑꯁ, ꯅꯨꯡꯅ ꯍꯧꯖꯤꯛ ꯀꯟꯅ ꯊꯣꯝꯃꯦ꯫ ꯍꯧꯖꯤꯛ ꯅꯨꯡ ꯊꯣꯝ ꯏꯁꯤꯡ ꯄꯤꯊꯛꯑꯣ꯫ ꯐꯖꯅ, ꯐꯖꯅ, ꯐꯖꯅ ꯂꯩꯌꯨ꯫ ꯄꯥꯈꯠꯀꯅꯨ꯫ ꯀꯩꯁꯨ ꯇꯧꯔꯣꯏ, ꯀꯩꯁꯨ ꯇꯧꯔꯣꯏ꯫ ꯀꯩꯁꯨ ꯇꯧꯔꯣꯏ, ꯀꯩꯁꯨ ꯇꯧꯔꯣꯏ꯫ ꯄꯥꯈꯠꯀꯅꯨ, ꯄꯥꯈꯠꯀꯅꯨ꯫ ꯄꯥꯈꯠꯀꯅꯨ, ꯀꯩꯁꯨ ꯇꯧꯔꯣꯏ, ꯀꯩꯁꯨ ꯇꯧꯔꯣꯏꯌꯦ, ꯀꯩꯁꯨ ꯇꯧꯔꯣꯏ, ꯀꯩꯁꯨ ꯇꯧꯔꯣꯏ꯫ ꯄꯥꯈꯠꯀꯅꯨ꯫ ꯀꯞꯄ ꯌꯥꯗꯦ, ꯀꯞꯄ ꯌꯥꯗꯦ꯫ ꯀꯞꯄ ꯌꯥꯗꯦ, ꯅꯣꯏꯅ ꯀꯞꯄꯗꯤ ꯑꯉꯥꯡ ꯃꯆꯥꯁꯨ ꯂꯣꯏ ꯀꯞꯄꯅꯤ꯫ ꯀꯞꯄ ꯌꯥꯗꯦ, ꯅꯦꯅꯥ ꯇꯥꯅ ꯐꯝꯃꯒ ꯂꯩꯌꯨ꯫ ꯂꯨꯆꯤꯡꯕ ꯁꯥꯏꯗꯤ ꯀꯧꯈꯠꯂꯒ ꯕꯦꯟꯁꯇ ꯐꯝꯃꯒ ꯂꯩꯌꯨ꯫